Good morning. Ngasi se nomaijing numit ko. Nomaijing numit ke card ki message minera se nomaijing numit aham bada number ko. Number se 156 lere aduga kalata na pink color gumba kai gumba dumaina shina bi ba ko. Aduga amana chak thum bada khona sum kaino ma ha po hana ko hadi nuti gi sum change ro matam da hadi potom item ma kai ma sum ha pa se. Aduduna kaino hai tara ko gi kaino se chini nga ma khatang happy ba ko. Dai taraga ꯑꯗꯨ ꯁꯤꯗꯒꯤ ꯀꯥꯔꯗ ꯑꯍꯨꯝ ꯈꯛꯇꯪ ꯂꯧꯊꯣꯛꯆꯔꯒꯦ ꯀꯥꯔꯗ ꯑꯍꯨꯝꯁꯤꯗꯒꯤ ꯑꯃ ꯈꯟꯕꯤꯔꯁꯦꯀꯣ ꯀꯥꯔꯗ ꯅꯝꯕꯔ 1 ꯀꯥꯔꯗ ꯅꯝꯕꯔ 2 ꯀꯥꯔꯗ ꯅꯝꯕꯔ 3 ꯀꯣ ꯑꯍꯥꯟꯕ ꯀꯥꯔꯗꯁꯤ ꯂꯩꯔꯦ ꯑꯅꯤꯁꯨꯕ ꯀꯥꯔꯗꯁꯤ ꯂꯩꯔꯦ ꯑꯗꯨꯒ ꯑꯍꯨꯝꯁꯨꯕ ꯀꯥꯔꯗꯁꯤ ꯂꯩꯔꯦꯀꯣ ꯐꯥꯔꯁ ꯀꯥꯔꯗ ꯁꯦꯀꯦꯟ ꯀꯥꯔꯗ ꯑꯦꯟ ꯊꯔꯗ ꯀꯥꯔꯗ ꯀꯣ ꯐꯥꯔꯁ ꯈꯟꯕꯉꯩ ꯌꯦꯡꯉꯁꯦꯀꯣ ꯍꯥꯏꯗꯤ ꯐꯥꯔꯁ ꯈꯟꯕꯉꯩꯅ ꯀꯔꯤ ꯃꯦꯁꯦꯖ ꯂꯥꯛꯀꯦ ꯍꯥꯏꯕꯗꯣ ꯉꯁꯤꯒꯤ ꯑꯣꯏꯅꯀꯣ ꯑꯍꯥꯟꯕꯁꯦꯀꯣ ꯁꯤꯗ ꯂꯩꯔꯤꯁꯦ ꯈꯤꯇꯪ ꯍꯥꯏꯇꯥꯔꯦꯀꯣ ꯁꯨꯝ ꯊꯕꯛꯁꯦ ꯁꯨꯝ ꯑꯣꯏꯗꯕ ꯈꯣꯠꯇꯕ ꯁꯨꯝ ꯇꯧꯕꯁꯤꯗꯀꯣ ꯏꯁꯥꯁꯤꯗ ꯑꯃꯨꯛ ꯍꯥꯏꯗꯤ ꯑꯩꯅ ꯄꯣꯠ ꯑꯃ ꯈꯜꯂꯒ ꯂꯩꯌꯦ ꯅꯠꯇ꯭ꯔꯒ ꯉꯔꯥꯡ ꯅꯍꯥꯟꯗꯒꯤ ꯀꯩꯅꯣꯝꯃ ꯁꯨꯝ ꯇꯧꯔꯛꯄꯗ ꯑꯣꯏꯗꯗꯅ ꯁꯨꯝ ꯂꯩꯕꯁꯦ ꯑꯗꯨꯒꯤ ꯃꯔꯝꯗ ꯑꯗꯨꯝ ꯈꯟꯖꯜꯂꯒ ꯂꯩꯕꯗꯣ ꯑꯗꯨꯝ ꯊꯋꯥꯏ ꯅꯨꯡꯉꯥꯏꯇꯕꯅꯤ ꯈꯪꯗꯦ ꯈꯤꯇꯪ ꯗꯤꯁꯑꯄꯣꯏꯟꯠ ꯑꯣꯏꯕ ꯑꯗꯨꯃꯥꯏꯅꯒꯨꯝꯕ ꯑꯣꯏꯔꯦꯀꯣ ꯑꯗꯨꯗꯨꯅꯅꯦꯅꯀꯣ ꯍꯥꯏꯗꯤ ꯊꯋꯥꯏ ꯅꯨꯡꯉꯥꯏꯇꯕ ꯈꯣꯠꯇꯕ ꯃꯌꯥꯝꯁꯤꯗ ꯂꯩꯅꯀꯣ ꯑꯩꯉꯣꯟꯗ ꯈꯨꯗꯣꯡꯆꯥꯕꯒꯨꯝꯕ ꯂꯥꯛꯄ ꯈꯣꯠꯄ ꯃꯌꯥꯝꯁꯦ ꯑꯃꯨꯛꯀ ꯎꯕ ꯐꯪꯗꯕꯗꯣ ꯃꯤꯁꯦ ꯃꯊꯥ ꯁꯥꯔꯒ ꯐꯝꯃꯒ ꯂꯩꯔꯒ ꯌꯨꯝꯗ ꯁꯨꯝ ꯂꯩꯁꯤꯜꯂꯒꯗꯤ ꯀꯔꯤ ꯂꯥꯛꯀꯦ ꯍꯥꯏꯕꯗꯣ ꯎꯕ ꯐꯪꯗꯦꯅꯀꯣ ꯑꯗꯨꯅ ꯁꯨꯃꯥꯏꯅ ꯂꯩꯕ ꯌꯥꯗꯦꯀꯣ ꯁꯤꯁꯦ ꯁꯨꯃꯥꯏꯅ ꯂꯩꯌꯣ ꯍꯥꯏꯕ ꯅꯠꯇꯦ ꯍꯥꯏꯗꯤ ꯂꯩꯒꯅꯣ ꯍꯧꯒꯠꯂꯣ ꯍꯥꯏꯇꯥꯔꯒꯗꯤ ꯁꯨꯃꯥꯏꯅ ꯐꯝꯃꯒ ꯂꯩꯒꯗꯕ ꯅꯠꯇꯦ ꯍꯧꯒꯠꯂꯣ ꯀꯔꯤ ꯇꯧꯕ ꯌꯥꯒꯗꯒꯦ ꯈꯣꯠꯀꯗꯒꯦ ꯍꯥꯏꯅ ꯑꯗꯨꯃꯥꯏꯅ ꯈꯟꯕꯤꯕ ꯌꯨꯝꯗ ꯁꯨꯝ ꯐꯝꯖꯜꯂꯒ ꯀꯩꯅꯣ ꯇꯧꯁꯤꯜꯂꯒ ꯂꯩꯗꯣꯏ ꯁꯔꯨꯛꯄꯨꯗꯤꯀꯣ ꯌꯨꯝꯗ ꯅꯠꯇ꯭ꯔꯒ ꯁꯨꯝ ꯋꯥꯈꯟꯗꯨꯅꯤꯗ ꯁꯤꯗ ꯍꯥꯏꯁꯦꯀꯣ ꯅꯝꯕꯔ 2 ꯈꯟꯕ ꯌꯦꯡꯉꯁꯦꯀꯣ ꯅꯝꯕꯔ 2ꯒꯤꯁꯤꯅ ꯁꯤ ꯂꯩꯅꯀꯣ ꯑꯩꯁꯦ ꯁꯤ ꯂꯥꯛꯑꯦꯀꯣ ꯅꯥꯏꯠ ꯑꯣꯐ ꯋꯥꯟꯁ ꯍꯥꯏꯅ ꯂꯥꯛꯑꯦꯀꯣ ꯅꯥꯏꯠ ꯑꯣꯐ ꯋꯥꯟꯁꯦ ꯑꯩꯈꯣꯏꯅ ꯀꯩꯅꯣꯝꯃ ꯍꯥꯏꯇꯥꯔꯦꯀꯣ ꯑꯩꯁꯦ ꯔꯦꯗꯤ ꯑꯣꯏꯔꯒ ꯂꯩꯔꯦ ꯑꯩ ꯆꯠꯀꯦ ꯇꯧꯒꯦ ꯍꯥꯏꯅ ꯈꯜꯂꯒ ꯑꯗꯨꯃꯥꯏꯅ ꯇꯧꯔꯀꯣ ꯁꯤꯃꯗꯤ ꯑꯩ ꯆꯪꯁꯜꯂꯒꯦ ꯁꯤꯃꯗꯤ ꯍꯧꯔꯒꯦ ꯈꯣꯠꯂꯒꯦ ꯑꯗꯨꯃꯥꯏꯅ ꯇꯧꯔꯒ ꯑꯗꯣ ꯁꯤꯁꯦ ꯂꯥꯛꯄ ꯃꯇꯝꯁꯤꯗ ꯑꯩꯈꯣꯏꯅ ꯀꯩ ꯇꯧꯕ ꯌꯥꯏ ꯍꯥꯏ ꯀꯥꯟꯁꯤꯗ ꯍꯥꯏꯗꯤ ꯑꯩꯅ ꯈꯜꯂꯤꯕ ꯄꯣꯠ ꯑꯩꯅ ꯅꯤꯡꯉꯤꯕ ꯄꯣꯠꯇꯣ ꯑꯗꯨꯗꯣ ꯄꯥꯡꯊꯣꯛꯄꯤꯕꯀꯣ ꯂꯥꯁꯀꯤ ꯅꯝꯕꯔ 3 ꯀꯣ ꯂꯥꯁꯀꯤ ꯅꯝꯕꯔ 3 ꯁꯤꯅ ꯁꯤ ꯂꯩꯁꯦ ꯑꯌꯦꯠ ꯑꯄꯟꯒꯨꯝꯕ ꯂꯩꯔꯒꯗꯤ ꯑꯩꯅ ꯉꯝꯒꯅꯤꯀꯣ ꯍꯥꯏꯗꯤ ꯑꯌꯦꯠꯄꯗꯣ ꯑꯩꯒꯤ ꯐꯦꯚꯔꯗ ꯂꯥꯛꯄ ꯍꯥꯏꯇꯥꯔꯦꯀꯣ ꯑꯗꯣ ꯏꯐ ꯑꯩꯅ ꯂꯥꯜꯂꯒꯗꯤ ꯑꯩꯉꯣꯟꯗꯗꯤ ꯂꯥꯛꯑꯣꯏ ꯑꯩꯅ ꯆꯨꯝꯃꯒꯗꯤ ꯄꯣꯠꯁꯦ ꯑꯗꯨꯃꯥꯏꯅ ꯑꯣꯏꯅ ꯑꯣꯏꯀꯣ ꯍꯥꯏꯗꯤ ꯂꯥꯟꯗꯕ ꯃꯤꯅ ꯖꯣꯏ ꯑꯣꯏ ꯑꯗꯨꯅ ꯌꯥꯝ ꯁꯦꯡꯅ ꯍꯥꯏꯔꯀꯥꯟꯗ ꯍꯥꯏꯗꯤ ꯌꯦꯠꯅꯔꯒ ꯈꯣꯠꯅꯔꯒ ꯂꯩꯕ ꯄꯣꯠꯀꯨꯝꯕ ꯂꯩꯔꯦ ꯑꯗꯨꯒ ꯁꯤꯁꯤꯅ ꯑꯩꯈꯣꯏꯒꯤ ꯀꯥꯔꯠꯀꯤ ꯃꯦꯁꯦꯖ ꯂꯩꯔꯦꯀꯣ ꯇꯥꯏꯃꯤꯡ ꯂꯩꯔꯦ ꯄꯨꯡ 8ꯒ ꯃꯤꯅꯤꯠ 10ꯗꯒꯤꯅ 13ꯒ ꯃꯤꯅꯤꯠ 10 ꯐꯥꯎ ꯂꯩꯔꯦꯀꯣ ꯑꯗꯒꯤ ꯄꯨꯡ 12ꯒ ꯃꯤꯅꯤꯠ 40ꯗꯩꯅ ꯄꯨꯡ 2 ꯐꯥꯎ ꯂꯩꯔꯦ ꯑꯗꯒꯤ ꯄꯨꯡ 4ꯒ ꯃꯤꯅꯤꯠ 40ꯗꯩꯅ ꯄꯨꯡ 7ꯒ ꯃꯤꯅꯤꯠ 4 ꯐꯥꯎ ꯂꯩꯔꯦꯀꯣ ꯑꯗꯩ ꯄꯨꯡ 1ꯗꯒꯤꯅ ꯅꯨꯡꯗꯥꯡ ꯑꯊꯦꯡꯕꯅ ꯁꯤꯅꯀꯣ ꯄꯨꯡ 1ꯗꯒꯤꯅ ꯄꯨꯡ 2ꯒ ꯃꯤꯅꯤꯠ 4 ꯐꯥꯎ ꯂꯩꯔꯦ ꯑꯗꯨꯒ ꯅꯣꯡꯉꯥꯜꯂꯝꯗꯥꯏꯒꯤꯅ 4ꯒ ꯃꯤꯅꯤꯠ 10ꯗꯩꯅ ꯄꯨꯡ 6 ꯐꯥꯎ ꯂꯩꯔꯦꯀꯣ ꯁꯤꯁꯤꯅ ꯑꯩꯈꯣꯏꯒꯤ ꯉꯁꯤꯒꯤ ꯑꯣꯏꯅ ꯑꯐꯕ ꯇꯥꯏꯃꯤꯡ ꯀꯣ ꯑꯗꯨ ꯁꯤ ꯂꯩꯔꯦ ꯑꯩꯈꯣꯏꯒꯤ ꯗꯦꯂꯤ ꯀꯥꯔꯠ ꯃꯦꯁꯦꯖꯁꯦ ꯃꯌꯥꯝ ꯊꯦꯡꯛ ꯌꯨ